ꯊꯣꯏꯕꯤꯌꯥ ꯂꯥꯛꯑꯣ ꯇꯨꯏꯁꯟꯒꯤ ꯑꯣꯖꯥ ꯂꯥꯛꯑꯅꯤ ꯂꯥꯛꯑꯣꯕ ꯇꯥꯔꯕ ꯅꯪꯕꯣ ꯃꯁꯤ ꯑꯉꯥꯡꯁꯤ ꯌꯦꯡꯉꯨꯅꯦ ꯇꯥꯁꯟꯅꯗꯒꯤ ꯑꯗꯨꯝ ꯁꯥꯟꯅ ꯂꯩꯁꯤ ꯌꯦꯡꯉꯨꯅꯦ ꯇꯣꯛꯑꯁꯦ ꯅꯣꯏ ꯃꯥꯅ ꯀꯧꯔꯦ ꯀꯧꯒꯦ ꯀꯧꯖꯅꯨ ꯁꯥꯟꯅꯈꯤꯅꯤ ꯀꯩꯁꯨ ꯍꯩ ꯏꯆꯥ ꯊꯣꯏꯕꯤ ꯂꯥꯛꯑꯣ ꯇꯨꯏꯁꯟ ꯑꯣꯖꯥ ꯂꯥꯛꯑꯅꯤ ꯂꯥꯛꯑꯣ ꯇꯜꯂꯦ ꯀꯩꯁꯨ ꯉꯥꯛꯇꯪ ꯁꯥꯟꯅꯈꯤꯅꯤ ꯀꯣꯟꯅ ꯑꯃꯨꯛ ꯁꯥꯟꯅꯔꯣꯕ ꯑꯣꯖꯥ ꯂꯥꯛꯑꯅꯦꯕ ꯅꯤꯡꯊꯦꯝ ꯅꯪꯁꯨꯅꯦ ꯂꯥꯏꯔꯤꯛ ꯉꯥꯏꯍꯥꯛ ꯄꯥꯊꯣꯛꯎꯔꯣ ꯀꯣꯟꯅ ꯑꯃꯨꯛ ꯁꯥꯟꯅꯔꯣꯀꯣ ꯍꯣꯏꯅꯦ ꯂꯥꯛꯑꯣ ꯗꯥ ꯅꯤꯡꯊꯦꯝ ꯇꯨꯏꯁꯟ ꯂꯣꯏꯔꯀꯥꯟꯗ ꯑꯃꯨꯛ ꯃꯁꯤ ꯁꯥꯟꯅꯁꯤꯀꯣ ꯑꯉꯥꯡꯁꯤꯗꯤ ꯁꯥꯟꯅꯁꯦ ꯁꯦꯃ ꯏꯃꯥ ꯑꯩ ꯁ꯭ꯀꯨꯜ ꯀꯥꯔꯔꯣꯏ ꯀꯩꯒꯤ ꯀꯥꯔꯣꯏꯗꯣꯏꯕ ꯐꯤ ꯊꯤꯗꯣꯛꯇꯕꯒꯤ ꯑꯩꯈꯣꯏ ꯃꯤꯁꯅ ꯃꯌꯥꯝ ꯃꯃꯥꯡꯗ ꯊꯤꯅ ꯑꯗꯨꯝ ꯉꯥꯡꯉꯦ ꯅꯄꯥꯅꯅꯦ ꯍꯌꯦꯡ ꯊꯤꯗꯣꯛꯑꯅꯤ ꯍꯥꯏꯔꯝꯕꯅꯤ ꯊꯤꯗꯣꯛꯑꯅꯤ ꯍꯥꯏꯔꯒ ꯉꯍꯥꯟꯃꯨꯛ ꯊꯥꯒꯤ ꯊꯤꯗꯣꯛꯇ꯭ꯔꯤꯗꯣ ꯕꯦꯟꯒꯤꯁꯨ ꯕꯦꯟ ꯑꯪꯀꯜꯅ ꯅꯈꯣꯡꯅ ꯆꯠꯂꯣ ꯕꯦꯟ ꯇꯣꯡꯒꯅꯨꯅ ꯍꯥꯏ ꯊꯣꯏꯕꯤ ꯍꯣꯏ ꯃꯄꯥꯗꯤ ꯁꯤꯐꯥꯏ ꯑꯣꯏꯕꯅꯤꯅ ꯐꯤ ꯑꯝꯇ ꯄꯨꯊꯗꯦ ꯑꯩꯈꯣꯏ ꯄꯥꯕꯁꯨ ꯊꯕꯛ ꯁꯨꯕ ꯆꯠꯇꯧ ꯁꯔꯨꯛ ꯁꯤꯐꯥꯏ ꯑꯣꯏꯍꯜꯂꯝ ꯌꯥꯗ꯭ꯔꯣ ꯇꯨ ꯅꯄꯥ ꯍꯜꯂꯛꯑꯦ ꯅꯄꯥꯒ ꯍꯥꯏꯅꯔꯣ ꯕꯥꯕꯥ ꯑꯆꯥꯄꯣꯠ ꯂꯩꯔꯛꯄ꯭ꯔꯥ ꯅꯤꯡꯊꯦꯝ ꯉꯁꯤꯗꯤ ꯏꯄꯥ ꯑꯆꯥꯄꯣꯠ ꯂꯩꯔꯛꯇ꯭ꯔꯦ ꯑꯁ ꯕꯤꯠ ꯍꯜꯂꯤꯌꯦ ꯅꯆꯥ ꯅꯨꯄꯥꯅꯗꯤ ꯁ꯭ꯀꯨꯜ ꯀꯥꯔꯔꯣꯏ ꯍꯥꯏꯔꯤ ꯁꯦꯟꯗꯣ ꯈꯔ ꯂꯧꯔꯕ ꯅꯠꯇ꯭ꯔꯣ ꯂꯧꯔꯛꯇꯦ ꯉꯁꯤꯁꯨ ꯃꯣꯍꯣꯔꯤ ꯂꯥꯛꯍꯧꯗꯦ ꯑꯩꯗꯤꯅꯦ ꯍꯌꯦꯡꯗꯩ ꯁ꯭ꯀꯨꯜ ꯆꯠꯂꯔꯣꯏ ꯍꯥꯏꯁꯤꯅꯤꯀꯣ ꯑꯗꯨꯗꯤ ꯀꯝꯗꯧꯁꯤꯒꯦ ꯇꯣꯛꯍꯜꯂꯁꯤ ꯒꯚꯔꯟꯃꯦꯟꯠ ꯁ꯭ꯀꯨꯜꯗ ꯊꯥꯔꯁꯤ ꯗꯥ ꯅꯤꯡꯊꯦꯝ ꯁ꯭ꯀꯨꯜ ꯆꯠꯁꯤ ꯂꯥꯛꯑꯣ ꯕꯦꯟ ꯂꯥꯛꯑꯅꯤꯌꯦ ꯑꯩꯗꯤ ꯆꯠꯂꯔꯣꯏ ꯀꯩꯒꯤ ꯑꯩꯈꯣꯏ ꯄꯥꯕꯅ ꯒꯣꯔꯃꯦꯟꯠ ꯁ꯭ꯀꯨꯜꯗ ꯇꯝꯍꯜꯂꯅꯤꯌꯦ ꯇꯜꯂꯦ ꯀꯩꯁꯨ ꯏꯕꯥꯅꯤ ꯑꯗꯨꯝ ꯇꯝꯃꯤꯟꯅꯁꯦ ꯐꯤ ꯊꯤꯗꯕꯒꯤ ꯃꯤꯁꯅ ꯊꯤ ꯉꯥꯡꯕꯗꯣ ꯑꯩ ꯏꯀꯥꯏꯌꯦ ꯐꯤꯗꯣ ꯑꯩꯈꯣꯏ ꯃꯃꯥ ꯄꯤꯍꯜꯂꯒꯦ ꯆꯠꯁꯤ ꯂꯥꯛꯑꯣ ꯕꯦꯟ ꯂꯥꯛꯑꯅꯤ ꯂꯥꯛꯑꯣ ꯁ꯭ꯀꯨꯜ ꯆꯠꯄ ꯊꯦꯡꯈꯤꯅꯤ ꯃꯃꯥ ꯗꯥ ꯅꯤꯡꯊꯦꯝꯁꯦ ꯑꯩꯈꯣꯏ ꯁ꯭ꯀꯨꯜꯗ ꯇꯝꯃꯔꯣꯏꯌꯦ ꯑꯩꯁꯨ ꯇꯝꯃꯔꯣꯏ ꯇꯣꯛꯑꯅꯤ ꯃꯤꯅ ꯂꯥꯏꯔꯤꯛ ꯇꯝꯕ ꯇꯣꯛꯑꯒ ꯏꯆꯥꯗꯤ ꯀꯩꯒꯤ ꯇꯣꯛꯇꯣꯏꯕ ꯃꯤꯅ ꯑꯩꯉꯣꯟꯗ ꯈꯠꯅꯕ ꯍꯧꯔꯛꯄꯗ ꯗꯥ ꯅꯤꯡꯊꯦꯝꯅ ꯑꯩꯒꯤ ꯃꯤꯠꯆꯦꯡ ꯑꯗꯨꯝ ꯆꯪꯕꯤꯔꯤꯅꯤ ꯈꯪꯉꯕꯣ ꯍꯣ ꯃꯤꯅ ꯈꯟꯅꯕ ꯍꯧꯔꯛꯑꯗꯤꯅꯦ ꯅꯣꯏ ꯃꯤꯁꯇ ꯇꯥꯛꯊꯣꯛꯀꯗꯧꯕ ꯈꯪꯉꯕ꯭ꯔꯥ ꯑꯗꯣ ꯅꯤꯡꯊꯦꯝꯒꯤ ꯐꯤꯗꯣ ꯃꯃꯥꯅ ꯊꯤꯕꯤꯌꯣ ꯑꯩꯒ ꯄꯨꯟꯅ ꯑꯗꯨꯝ ꯇꯝꯒꯦꯕ ꯂꯥꯡꯅꯨ ꯇꯥꯏꯅꯤꯡꯗꯦ ꯀꯩ ꯑꯉꯥꯡꯅꯣ ꯁꯤꯕꯣ ꯂꯥꯛꯑꯣ ꯕꯦꯟ ꯂꯥꯛꯑꯅꯤ ꯂꯥꯛꯑꯣ ꯑꯩꯒꯤꯗꯅ ꯇꯝꯕ ꯇꯜꯂꯦ ꯑꯩ ꯉꯝꯃꯣꯏ ꯗꯥ ꯅꯤꯡꯊꯦꯝꯒ ꯇꯝꯃꯤꯟꯅꯁꯤ ꯍꯦ ꯂꯝ ꯍꯦꯟꯅꯨꯀꯣ ꯅꯪ ꯑꯩ ꯁꯥꯎꯔꯛꯇꯅ ꯅꯪ ꯂꯥꯛꯑꯣꯗꯤ ꯂꯥꯛꯑꯣꯗꯅ ꯗꯥ ꯅꯤꯡꯊꯦꯝ ꯅꯪ ꯂꯥꯛꯑꯣ ꯅꯪꯊꯦꯝ ꯅꯪꯁꯦ ꯂꯥꯏ ꯍꯩꯕꯗ ꯅꯠꯇꯦꯉꯣ ꯂꯣꯏꯅ ꯃꯍꯩ ꯍꯩꯉꯣ ꯍꯣ ꯁꯤꯕꯨ ꯀꯧꯋꯦ ꯍꯩꯒꯟ ꯁꯅꯥꯏꯗꯣ ꯏ ꯑꯗꯨꯗꯤ ꯉꯁꯤꯗꯒꯤ ꯗꯥ ꯍꯩꯒꯟ ꯁꯅꯥꯅ ꯀꯧꯔꯒꯦꯀꯣ ꯀꯧ ꯑꯗꯣ ꯃꯤ ꯃꯃꯥꯡꯗ ꯍꯦꯛ ꯀꯧꯔꯕ ꯀꯤꯟ ꯖꯥꯔꯦ ꯑꯉꯥꯡꯅ ꯑꯗꯨ ꯀꯧꯕ ꯀꯩꯗꯧꯋꯦꯒꯦ ꯑꯗꯣ ꯗꯥ ꯍꯩꯒꯟ ꯁꯅꯥ ꯋꯥ ꯑꯃ ꯍꯥꯏꯕꯤꯌꯨꯔꯥ ꯀꯩ ꯋꯥꯅꯣ ꯏꯃꯥꯟꯅꯕꯤ ꯃꯦꯝꯆꯥꯗꯣ ꯃꯥꯅ ꯋꯥ ꯑꯃ ꯍꯥꯏꯔꯛꯏꯕ ꯀꯩ ꯍꯥꯏꯕ ꯅꯣꯏ ꯗꯥ ꯅꯤꯡꯊꯦꯝꯁꯦ ꯂꯥꯏꯔꯤꯛꯁꯨ ꯌꯥꯝ ꯍꯩ ꯆꯝꯁꯨ ꯌꯥꯝ ꯆꯝꯃꯤ ꯌꯥꯝ ꯅꯨꯡꯁꯤꯌꯦ ꯍꯣ ꯑꯩꯕꯨ ꯅꯨꯡꯁꯤꯕꯤꯕꯒꯤꯅꯦ ꯊꯦꯡꯛꯁ ꯍꯥꯏꯔꯛꯏ ꯑꯗꯨ ꯈꯛ ꯍꯥꯏꯗꯣꯏꯕ ꯑꯇꯩꯗꯤ ꯀꯩ ꯍꯥꯏꯗꯣꯏꯕ ꯑꯩꯗꯤ ꯃꯤꯅ ꯅꯨꯡꯁꯤ ꯍꯥꯏꯔꯛꯏꯗꯨꯕꯨ ꯗꯥ ꯅꯤꯡꯊꯦꯝꯅꯗꯤ ꯀꯩꯝ ꯅꯨꯡꯁꯤꯕꯤꯗꯕ ꯍꯣ ꯅꯨꯡꯁꯤ ꯅꯣꯏ ꯂꯣꯏ ꯅꯨꯡꯁꯤ ꯑꯩꯉꯣꯟꯗꯗꯤ ꯀꯃꯥꯏꯅ ꯅꯨꯡꯁꯤꯕ ꯑꯩꯒ ꯍꯦꯛ ꯄꯣꯛꯃꯤꯟꯅꯕ ꯀꯩꯅꯣ ꯅꯣꯏ ꯇꯧꯔꯤꯁꯦ ꯑꯄꯪꯕꯤ ꯏꯆꯥꯁꯤꯗ ꯅꯪꯅ ꯃꯣꯏꯊꯦꯝ ꯇꯧꯕꯤꯔꯤꯁꯦ ꯀꯩꯒꯤꯅꯣ ꯏꯃꯥ
ꯑꯩꯅ ꯅꯉꯣꯟꯗ ꯀꯧꯅ ꯉꯥꯡꯅꯒꯅꯨ ꯂꯣꯏꯅꯅꯨ ꯍꯥꯏꯗ꯭ꯔꯣ ꯑꯩꯅ ꯀꯔꯤ ꯂꯥꯟꯈ꯭ꯔꯒꯦꯅꯦ ꯅꯆꯤꯟꯗ ꯈꯨꯝꯃꯛꯀꯅꯨ ꯃꯤꯅꯥꯏ ꯃꯆꯥ ꯅꯪꯒꯤ ꯃꯤꯌꯦꯡ ꯅꯥꯌꯦꯡꯗꯣ ꯑꯩ ꯂꯣꯏ ꯈꯪꯕꯖꯥꯠꯅꯤ ꯀꯩꯅꯣ ꯃꯥꯅ ꯉꯥꯡꯉꯤꯗꯨꯕꯣ ꯗꯥꯏꯅꯤꯡꯊꯦꯝꯅ ꯀꯩ ꯀꯥꯏꯕ ꯇꯧꯈ꯭ꯔꯒꯦ ꯍꯦ ꯉꯥꯅꯞꯅꯅꯦ ꯏꯁꯤꯡ ꯃꯅꯨꯡꯗ ꯃꯊꯤ ꯐꯥꯏꯕ ꯎꯔꯤꯕ ꯃꯤꯅꯦ ꯑꯩꯁꯦ ꯏꯃꯥꯒꯤ ꯋꯥꯈꯜꯗꯣ ꯌꯥꯝ ꯁꯣꯏꯔꯦ ꯍꯥꯏꯁꯤꯅꯤꯀꯣ ꯂꯥꯎ ꯁꯠ ꯂꯥꯛꯑꯣ ꯅꯃꯥꯏꯗꯣ ꯄꯪꯕ꯭ꯔꯕꯨ ꯅꯅꯝꯗꯣ ꯇꯠꯀꯅꯤ ꯉꯁꯤ ꯅꯪ ꯌꯥꯝ ꯇꯥꯅꯤꯡꯗ꯭ꯔꯦ ꯏꯃꯥ ꯑꯗꯨꯝ ꯆꯪꯈ꯭ꯔꯣ ꯀꯌꯥꯗꯅꯣꯅꯦ ꯃꯁꯤ ꯑꯉꯥꯡꯁꯦ ꯊꯣꯏꯕꯤ ꯆꯠꯂꯣ ꯅꯪ ꯑꯩꯈꯣꯏꯗ ꯑꯃꯨꯛ ꯆꯪꯒꯅꯨ ꯅꯪ ꯆꯠꯂꯣ ꯗꯥꯏꯅꯤꯡꯊꯦꯝ ꯗꯥꯏꯅꯤꯡꯊꯦꯝ ꯀꯗꯥꯏ ꯆꯠꯂꯨꯏꯅꯣ ꯃꯤ ꯑꯃ ꯎꯅꯔꯨꯕꯅꯤ ꯆꯠꯁꯤꯜꯂꯛꯑꯣ ꯇꯣꯡꯉꯛꯑꯣ ꯍꯩꯃꯥ ꯂꯥꯛꯑꯃꯤ ꯗꯥꯏꯅꯤꯡꯊꯦꯝ ꯅꯪ ꯆꯠꯂꯝꯃꯣ ꯂꯥꯛꯑꯣ ꯍꯥꯏꯕꯅꯤ ꯀꯔꯤ ꯃꯤꯅꯣꯅꯦ ꯁꯤꯕꯣ ꯁꯦ ꯒꯥꯔꯤꯁꯤ ꯅꯪ ꯊꯧꯔ ꯂꯥꯛꯑꯣ ꯗꯥꯏꯅꯤꯡꯊꯦꯝ ꯉꯥꯎꯔꯕ ꯅꯪꯕꯣ ꯉꯥꯏꯈꯣ ꯍꯥꯏꯔꯒ ꯗꯥꯏꯅꯤꯡꯊꯦꯝ ꯀꯩ ꯅꯪ ꯇꯧꯏꯗꯨꯕꯣ ꯊꯣꯏꯕꯤ ꯅꯪ ꯆꯠꯂꯝꯃꯣ 이반이 ꯀꯧꯅ ꯉꯥꯡꯅꯕꯁꯦ ꯄꯨꯟꯕꯁꯦ ꯎꯔꯒꯅꯦ ꯅꯣꯏ ꯃꯥꯅ ꯅꯪꯕꯨ ꯆꯩꯕꯤꯅꯤ ꯑꯩꯈꯣꯏ ꯏꯃꯨꯡꯗꯁꯨ ꯑꯊꯤꯕ ꯈꯣꯟꯅ ꯀꯣꯏꯔꯥꯎ ꯂꯥꯎꯗꯨꯅ ꯆꯩꯕꯤꯔꯛꯀꯅꯤ ꯅꯪ ꯑꯩꯉꯣꯟꯗ ꯑꯃꯨꯛ ꯍꯟꯅ ꯀꯧꯔꯛꯀꯅꯨ ꯅꯪ ꯆꯠꯈ꯭ꯔꯣ ꯗꯥꯏꯅꯤꯡꯊꯦꯝ ꯁꯥꯔ ꯍꯥ ꯃꯤꯁ ꯀꯩꯗꯧꯔꯦ ꯀꯅꯥꯒꯤ ꯃꯣꯟꯗ꯭ꯔꯪꯅꯣ ꯁꯥꯔ ꯍꯥ ꯀꯩꯕꯣ ꯁꯥꯔꯅ ꯏꯊꯟꯗ ꯂꯩꯀꯥꯟꯗ ꯍꯦꯛ ꯁꯥꯟꯅꯔꯤꯕ ꯃꯣꯟꯗ꯭ꯔꯪꯗꯣ ꯀꯅꯥꯒꯤꯅꯣ ꯈꯪꯅꯤꯡꯉꯤꯕ ꯁꯥꯔ ꯃꯣꯟꯗꯪ ꯅꯠꯇꯦꯗ ꯅꯍꯥꯟꯋꯥꯏ ꯑꯉꯥꯡ ꯑꯣꯏꯔꯤꯉꯩꯒꯤ ꯅꯨꯡꯁꯤꯔꯕ ꯃꯇꯝꯗꯣ ꯃꯇꯦꯛ ꯅꯤꯡꯁꯤꯡꯉꯛꯏꯕ ꯑꯣ ꯑꯩꯗꯤ ꯀꯅꯥꯅꯣꯃꯒꯤ ꯋꯥꯈꯜꯗ ꯃꯣꯟꯗ꯭ꯔꯪ ꯁꯥꯟꯅꯔꯤꯕꯣꯏ ꯈꯜꯂꯨꯔꯦ ꯑꯗꯨꯒꯨꯝꯕ ꯃꯣꯟꯗꯪꯗꯤ ꯌꯥꯝ ꯂꯥꯎꯈ꯭ꯔꯦꯗ ꯑꯦ ꯁꯥꯔꯗꯤ ꯑꯉꯥꯡ ꯌꯥꯝ ꯎꯔꯤꯖꯥꯠꯅꯤꯅꯦ ꯑꯉꯥꯡ ꯑꯗꯨꯝ ꯑꯣꯏꯔꯒ ꯂꯩꯔꯒꯦꯅ ꯈꯜꯂꯦ ꯅꯤꯡꯉꯝꯗꯕ ꯂꯥꯛꯆꯅꯤꯀꯣ ꯁꯥꯔ ꯅꯤꯡꯉꯝꯗꯕꯅ ꯌꯣꯝꯃꯒ ꯍꯧꯔꯛꯄ ꯄꯨꯟꯁꯤꯅꯤꯅ ꯃꯗꯨꯒꯤꯗꯤ ꯀꯩꯁꯨ ꯈꯜꯂꯨꯗ꯭ꯔꯦꯗ ꯇꯁꯦꯡꯅ ꯁꯤꯡꯅꯈꯤꯕꯗꯒꯤ ꯑꯩ ꯐꯤꯕꯝꯁꯦ ꯑꯣꯏꯔꯛꯈꯤꯕꯅꯦ ꯍꯣꯏ ꯁꯤꯡꯅꯕ ꯑꯃꯒ ꯂꯣꯏꯅꯅ ꯍꯣꯠꯅꯔꯗꯤ ꯃꯥꯏ ꯄꯥꯛꯇꯕ ꯂꯩꯇꯦ ꯍꯥꯏꯅꯩꯗꯅ ꯑꯗꯨꯕꯨꯗꯤ ꯏꯊꯧꯕꯨꯗꯤ ꯅꯠꯇꯦ ꯑꯗꯨꯕꯨ ꯁꯥꯔꯅ ꯏꯊꯟꯗ ꯂꯩꯕꯒ ꯍꯦꯛ ꯎꯡꯉꯒ ꯂꯩꯔꯝꯃꯤꯁꯦ ꯀꯩ ꯃꯔꯝꯒꯤꯅꯣ ꯍꯥꯏꯕꯗꯨꯗꯤ ꯈꯪꯅꯤꯡꯕ ꯑꯩꯈꯣꯏꯅ ꯄꯥꯡꯕ ꯉꯝꯕ ꯃꯇꯦꯡ ꯑꯣꯏꯗꯤ ꯄꯥꯡꯅꯤꯗꯅ ꯑꯩ ꯀ꯭ꯂꯥꯁ ꯆꯪꯉꯨꯈꯤꯒꯦ ꯋꯥꯔꯤꯗꯣ ꯅꯣꯡꯃ ꯃꯇꯥꯡ ꯆꯥꯝꯗ ꯐꯖꯅ ꯂꯤꯔꯒꯦ ꯌꯥꯏꯗ ꯁꯥꯔ ꯅꯪꯕꯨ ꯉꯥꯎꯔꯕ ꯇꯧꯏꯁꯤꯕꯣ ꯃꯊꯣꯡ ꯆꯥꯗꯕ ꯃꯤꯁꯤꯡꯁꯤꯒ ꯀꯧꯅ ꯉꯥꯡꯅꯗꯕꯗ ꯅꯪꯅ ꯈꯜꯂꯤꯁꯦ ꯀꯩꯅꯣ ꯆꯥꯛ ꯏꯁꯤꯡꯒ ꯆꯥꯎ ꯊꯛꯎ ꯌꯥꯗꯒꯩ ꯇꯧꯅꯨ ꯅꯀꯣꯛ ꯌꯧꯗꯕꯒꯤ ꯃꯑꯣꯡꯗꯣ ꯇꯧꯅꯨꯀꯣ ꯑꯩ ꯁꯤꯅꯤꯡꯉꯦ 시로해 ꯍꯦ ꯄꯨꯟꯁꯤꯁꯦ ꯐꯥꯒꯤꯅꯦꯅ ꯈꯜꯂꯤꯔ ꯅꯪ 이마나 칼리는 좀 입으라. ꯀꯌꯥꯗꯅꯣꯅꯦ 나닝템나 까리 받아봐 미행이행그라게. ꯍꯩ ꯃꯆꯤꯟꯗꯨꯅꯅꯦ ꯑꯇꯝꯅꯅ ꯍꯥꯏꯔꯛꯇ꯭ꯔꯁꯨ ꯃꯥꯅ ꯈꯜꯂꯤꯗꯣ ꯏꯃꯥ ꯂꯣꯏ ꯈꯪꯉꯤ 이샤부 소해닝다바이네 아이나 떠오리세 이마나 미식지부 좀나 파나 아마다 간방감 주제 가이기노 아파와 가주 그라칼로 헤이 낭세 아이기 이자 낭나네 아이원다 따카도 나때 ngang ba sakpa dane law do batang ko lamhenu haisini napana sunya yang angak pani nang ai letraga noi nungar dong ne noi migi umang de hingbada ikai jari ai
ꯃꯤꯕꯨ ꯀꯩꯁꯨ ꯂꯩꯇꯅ ꯈꯟꯕ ꯊꯤꯅ ꯊꯤꯅ ꯉꯥꯡꯕ ꯎꯁꯤꯠ ꯎꯁꯤꯠꯇꯅ ꯉꯥꯡꯕꯗꯣ ꯑꯩ ꯄꯥꯝꯗꯤꯌꯦ ꯑꯩ ꯍꯟꯅꯤꯡꯉꯤꯌꯦ Is, kaya dano ne masya? ꯆꯥꯔꯣꯏ ꯆꯥꯛ ꯑꯝꯇ ꯆꯥꯔꯣꯏꯌꯦ ꯑꯩ Masya angse, anam yang kandari. ꯀꯅꯥꯝ ꯂꯩꯇ ꯖꯥꯠꯂꯅꯦ ꯊꯣꯏꯕꯤ ꯊꯣꯏꯕꯤ ꯏꯃꯥ Haima, isa hoire. Lao, kakalo lao. ꯍꯣꯏ ꯏꯃꯥ Makoksi I da hai lay grebe ma. Hippi hojiksu. Lao. Sango. Pamo. Isadi na soireba. ꯍꯣꯏ ꯏꯃꯥ ꯄ꯭ꯔꯥꯏꯚꯦꯠ ꯍꯣꯁꯄꯤꯇꯥꯜ ꯑꯃꯗ ꯄꯨꯔꯤꯌꯦ Yam phai. Akhoi nane ngahak leitana makokchi ena hospital da office ka badawna kari. Yumda leiragana ne phamungda. Phamamuko ima kokthoki. ꯍꯣꯏ ꯏꯃꯥ ꯏꯃꯥ ꯑꯩ ꯊꯣꯏꯕꯤ ꯍꯣꯏ ꯌꯧꯔꯦ ꯍꯣꯏ ꯉꯥꯏꯍꯥꯛ ꯂꯩꯔ ꯂꯥꯛꯑꯅꯤ ꯍꯣꯏ ꯊꯝꯃꯦ ꯐꯣꯟ ꯍꯥꯟ ꯇꯧꯔꯛꯎ ꯌꯥꯗ꯭ꯔꯣ ꯁꯔꯄ꯭ꯔꯥꯏꯖ ꯄꯤꯒꯦꯅ ꯇꯧꯔꯛꯇ꯭ꯔꯕꯅꯦ ꯅꯁꯥꯗꯣ ꯑꯗꯨꯃꯥꯏꯅ ꯑꯗꯨꯝ ꯇꯧ ꯂꯩꯔꯗꯤ ꯌꯥꯔꯣꯏ ꯏꯕꯦꯝꯃ ꯁꯤꯕꯨ ꯑꯩꯅꯔꯣ ꯋꯥꯈꯜꯗꯁꯨ ꯈꯔ ꯂꯩꯕꯅꯦ ꯏꯕꯦꯝꯃ ꯀꯨꯏꯔꯦꯗꯅ ꯅꯪꯅ ꯎꯪꯗꯅ ꯂꯩꯔꯛꯏꯁꯦ ꯍꯪꯉꯨꯔꯁꯨ ꯀꯩꯁꯨ ꯇꯧꯗꯦ ꯍꯦꯛꯇ ꯍꯥꯏ ꯅꯕꯨꯛꯇꯣ ꯁꯦꯡꯉꯣ ꯏꯕꯦꯝꯃ ꯌꯥꯔꯦꯁꯦ ꯅꯔꯁ ꯑꯣꯏꯕꯗꯨꯕꯨ ꯅꯨꯡꯉꯥꯏꯕ꯭ꯔꯣ ꯀꯝꯗꯧꯒꯦ ꯑꯩꯒꯤ ꯄꯥꯝꯖꯕ ꯁꯤꯟꯐꯝ ꯑꯣꯏꯕꯅꯤꯅ ꯑꯗꯨꯝ ꯅꯨꯡꯉꯥꯏꯌꯦ ꯌꯥꯝ ꯐꯩ ꯑꯩꯗꯤ ꯏꯁꯥꯁꯦ ꯐꯠꯇꯕꯅꯤꯅ ꯑꯄꯥꯝꯕ ꯑꯝꯇ ꯂꯩꯇ꯭ꯔꯦ ꯄꯨꯟꯁꯤꯗꯧꯁꯨ ꯃꯥꯟꯗ꯭ꯔꯦ ꯑꯁ ꯑꯗꯨꯃꯥꯏꯅ ꯍꯥꯏꯅꯨꯕ ꯇꯧꯍꯩ ꯈꯪꯗꯦ ꯇꯧꯍꯩꯗꯦ ꯈꯪꯗꯦ ꯄꯨꯡꯉꯥꯟ ꯉꯥꯡꯉꯤꯍꯦ ꯑꯩꯁꯨ ꯅꯣꯏꯗ ꯑꯝꯇꯪꯗꯤ ꯂꯥꯛꯀꯦꯅ ꯈꯟꯕꯅꯦ ꯑꯗꯣ ꯏꯁꯥꯁꯦ ꯍꯦꯛꯇ ꯉꯝꯃꯛꯇꯕ ꯑꯗꯣ ꯗꯣꯛꯇꯔꯅ ꯀꯔꯤꯕꯨ ꯍꯥꯏꯔꯤꯒꯦ ꯕ꯭ꯔꯦꯟꯒꯤ ꯄ꯭ꯔꯣꯕ꯭ꯂꯦꯝꯅꯦꯅ ꯍꯤꯗꯥꯛ ꯆꯥꯔꯤ ꯑꯩꯁꯦ ꯁꯤꯈꯤꯕꯅꯁꯨ ꯐꯔꯦ ꯑꯗꯨꯃꯥꯏꯅ ꯍꯥꯏꯅꯣ ꯇꯥꯅꯤꯡꯗꯦꯃꯦ ꯅꯪꯒꯤ ꯂꯨꯍꯣꯡꯕ ꯐꯥꯎꯗꯤ ꯌꯥꯎꯅꯤꯡꯕꯅꯦ ꯑꯩꯁꯦ ꯏꯁ ꯅꯪꯒꯤꯁꯨ ꯌꯥꯎꯅꯤ ꯑꯩꯒꯤꯁꯨ ꯌꯥꯎꯗꯣꯏꯅꯤ ꯀꯩꯅꯣ ꯑꯩꯗꯤ ꯌꯨꯝ ꯄꯥꯟꯕꯩ ꯋꯥꯗꯤ ꯂꯥꯞꯈ꯭ꯔꯦꯗ ꯈꯪꯅꯕꯁꯨ ꯂꯩꯇꯦ Memcha. Sa thause. ꯑꯧ ꯏꯃꯥ Nungai ba wari sanaramuko. Ima dukan pokta thoki ke. ꯍꯣꯏ ꯏꯃꯥ ꯑꯁ ꯍꯧꯔꯛꯑꯕ꯭ꯔꯥ ꯑꯃꯨꯛ ꯌꯨꯝ ꯏꯪꯈꯣꯜꯁꯦ ꯌꯣꯟꯊꯣꯛꯑꯒ ꯃꯐꯝꯁꯤꯗꯒꯤ ꯈꯔ ꯂꯥꯞꯅ ꯏꯪꯈꯣꯜ ꯑꯃ ꯂꯩꯔꯒ ꯍꯣꯡꯗꯣꯛꯅꯕ ꯇꯧꯁꯤ ꯅꯃꯥ ꯅꯥꯕ ꯃꯇꯝꯗ ꯅꯅꯦ ꯉꯥꯟꯕꯤ ꯍꯣꯏꯗꯒꯤ ꯂꯧꯔꯨꯕ ꯁꯦꯟꯐꯝꯗꯨꯁꯨ ꯏꯟꯊꯣꯛꯄ ꯉꯝꯗꯗꯅ ꯂꯩꯔꯤ ꯑꯗꯨꯅ ꯃꯣꯏꯗ ꯌꯨꯝ ꯏꯪꯈꯣꯜꯁꯦ ꯂꯧꯁꯜꯂꯧꯔꯣ ꯃꯣꯏꯒꯤ ꯁꯦꯟꯐꯝꯗꯨꯁꯨ ꯀꯛꯁꯟꯅꯔꯁꯤ ꯍꯥꯏꯔꯁꯤꯔꯣ ꯉꯥꯏꯈꯣꯗ ꯃꯄꯥ ꯍꯤꯡꯒꯣꯜ ꯑꯃ ꯂꯧꯔꯒ ꯌꯨꯝ ꯑꯃ ꯁꯥꯕꯁꯦ ꯑꯔꯥꯏꯕ ꯅꯠꯇꯦꯗ ꯆꯤꯡꯈꯣꯡꯒꯤ ꯐꯥꯝꯒ ꯇꯧꯅꯔꯤꯕ ꯃꯅꯥꯛꯇꯨꯗ ꯂꯝ ꯃꯆꯦꯠ ꯑꯃ ꯂꯧꯔꯒ ꯄꯥꯈꯜ ꯑꯃ ꯈꯜꯂꯒ ꯏꯪꯅ ꯆꯤꯡꯅ ꯂꯩꯔꯨꯕꯅ ꯋꯥꯈꯜꯁꯦ ꯈꯔ ꯏꯪꯒꯗꯧꯕ ꯃꯥꯜꯂꯤ ꯄꯪꯇꯥꯡ ꯇꯥꯡꯕꯁꯨ ꯅꯠꯇꯦ ꯃꯗꯨꯅ ꯐꯔꯅꯤ ꯄꯥꯕ ꯃꯔꯨꯞꯇꯣ ꯐꯪꯒꯗꯕꯁꯨ ꯄꯪꯀꯨꯏ ꯀꯨꯏꯗ꯭ꯔꯦ ꯑꯗꯨꯐꯥꯎꯇꯪꯗꯤ ꯈꯥꯡꯒꯤꯁꯤꯗ ꯃꯄꯥ ꯑꯋꯥꯠꯄ ꯈꯔꯗꯨꯅ ꯀꯩꯅꯣꯗꯣ ꯈꯟꯅꯅꯕ ꯁꯦꯟ ꯈꯔ ꯇꯣꯜꯂꯦꯗꯅꯕꯨ ꯃꯤꯕꯨ ꯑꯁꯨꯛ ꯌꯥꯝꯅ ꯎꯁꯤꯠꯇꯕ ꯍꯧꯅꯕ꯭ꯔꯣ ꯅꯣꯡꯄꯣꯛ ꯅꯤꯡꯊꯧ ꯏꯄꯥꯅ ꯀꯣꯟꯕ ꯂꯝꯗꯝꯅꯤ ꯉꯛ ꯍꯥꯏꯒꯠꯄ ꯌꯥꯗꯦꯁꯦ ꯈꯪꯗꯦꯅꯦ ꯃꯣꯏ ꯃꯣꯏꯒꯤ ꯁꯦꯜꯗꯣ ꯁꯤꯡꯕ ꯉꯝꯗ꯭ꯔꯤꯕꯣ
ꯃꯇꯝ ꯈꯔꯗꯤ ꯑꯩ ꯁ꯭ꯀꯨꯜꯒꯤ ꯋꯥꯔꯗꯦꯟ ꯑꯣꯏꯅ ꯂꯩꯈ꯭ꯔꯒꯦ ꯅꯤꯡꯊꯦꯝ 이마다 ꯂꯩꯔꯤꯕ ꯂꯩꯅꯥꯁꯦ ꯋꯥꯈꯜ ꯂꯩꯅꯥꯅꯤ 이마ꯕꯨ ꯂꯩꯅꯥ ꯍꯦꯟꯖꯟꯅꯕ ꯁꯤꯟꯅꯨꯀꯣ 이네 ꯊꯦꯡꯅꯕ ꯌꯥꯝ ꯐꯔꯦ 이베톤 ꯀꯩꯗꯧꯕ ꯌꯥꯎꯔꯦ 이네 ꯄꯥꯎ ꯇꯥꯗ꯭ꯔꯤꯕꯣ ꯀꯔꯤ ꯄꯥꯎꯅꯣ ꯇꯥꯗꯦꯅꯦ 이나 ꯃꯉꯥꯟꯕꯤꯒꯤ ꯃꯆꯥꯅꯨꯄꯤꯗꯣ ꯊꯣꯏꯕꯤꯔꯅꯦ ꯍꯣꯏ ꯊꯣꯏꯕꯤꯗꯣ ꯑꯅꯥꯕ ꯍꯦꯟꯖꯜꯂꯦꯌꯦ ꯍꯥ ꯐꯤꯕꯝꯗꯣ ꯈꯔ ꯂꯨꯔ ꯃꯥꯜꯂꯦ ꯊꯣꯏꯕꯤꯅ ꯃꯕꯨꯡ ꯅꯤꯡꯊꯦꯝꯗ ꯁꯣꯟꯗꯅ ꯂꯩꯔꯦꯌꯦ ꯑꯝꯇ ꯂꯥꯛꯅꯕ ꯍꯥꯏꯕꯤꯌꯣꯅ ꯃꯃꯥꯗꯨꯅ ꯑꯩꯉꯣꯟꯗ ꯐꯣꯟ ꯇꯧꯔꯛꯄ ꯑꯗꯨꯒꯤ ꯂꯥꯛꯏꯅꯦ 이네 이베톤 ꯌꯨꯝꯊꯪꯅꯩ ꯍꯥꯏꯗꯨꯉꯥꯏ ꯑꯩꯈꯣꯏꯒꯗꯤ ꯀꯧꯅ ꯉꯥꯡꯅꯗ꯭ꯔꯕꯅꯤꯅ ꯀꯔꯤ ꯂꯩꯅꯥꯅꯣ ꯀꯔꯤꯅꯣꯁꯨ ꯈꯪꯗ꯭ꯔꯤꯗꯣ ꯀꯣꯛꯀꯤ ꯂꯩꯅꯥ ꯕ꯭ꯔꯦꯟ ꯇ꯭ꯌꯨꯃꯔ ꯍꯥꯏꯗꯣ ꯑꯣꯏꯔ ꯃꯥꯜꯂꯦ 이네 ꯑꯣꯟꯊꯣꯛꯄꯅꯤꯗ ꯑꯣꯟꯊꯣꯛꯅ ꯄꯥꯝꯃꯨꯈ꯭ꯔꯦꯗ ꯑꯗꯣ 이네 ꯅꯤꯡꯊꯦꯝꯗꯣ ꯉꯥꯛꯇꯪ ꯆꯠꯅꯕ ꯑꯝꯇꯪ ꯊꯨꯅ ꯑꯝꯇ ꯍꯥꯏꯕꯤꯌꯨ 이네ꯅ ꯍꯣ ꯍꯥꯏꯕꯨꯗꯤ ꯍꯥꯏꯒꯦ ꯑꯗꯨꯕꯨ ꯃꯃꯥꯗꯨꯒꯤ ꯃꯇꯧꯗꯨꯗ ꯆꯠꯂꯨꯕꯨ ꯌꯥꯅꯤ ꯊꯥꯖꯗꯦꯗ ꯐꯅ ꯁꯥꯎꯅꯤꯡꯕ ꯂꯩꯔꯁꯨ ꯁꯤꯒꯤ ꯇꯥꯟꯖꯥꯁꯤꯗ ꯆꯠꯄꯤꯍꯧꯗ꯭ꯔꯗꯤ ꯅꯤꯡꯊꯦꯝꯁꯨꯅꯦ ꯅꯤꯡꯉꯝꯗꯕ ꯌꯥꯝ ꯂꯥꯛꯀꯅꯤ 이네 ꯊꯣꯏꯕꯤꯒꯤ ꯈꯔ ꯈꯟꯕꯤꯕ ꯐꯩꯀꯣ 이네 ꯑꯩ ꯑꯃꯨꯛ ꯆꯠꯂꯨꯈꯤꯒꯦ 이네 ꯍꯣ ꯆꯠꯂꯨꯔꯣ 이씨 깜덩이다 있으니 ꯌꯨꯝꯊꯪꯅꯔꯁꯨ ꯀꯧꯅ ꯉꯥꯡꯅꯗ꯭ꯔꯕꯅꯤꯅ ꯅꯨꯡꯉꯥꯏꯔꯦꯗꯅꯁꯦ ꯌꯨꯝꯊꯪꯅꯕ ꯅꯨꯡꯉꯥꯏꯇꯕ ꯂꯧꯊꯪꯅꯕ ꯅꯨꯡꯉꯥꯏꯇꯕ ꯍꯥꯏꯕꯗꯣ ꯊꯣꯡꯅ ꯆꯨꯝꯈ꯭ꯔꯦꯗꯀꯣ ꯃꯄꯥꯟ ꯐꯔꯦ ꯁꯦꯟ ꯄꯥꯏꯔꯦꯗꯅ ꯌꯨꯝꯂꯣꯟ ꯀꯩꯔꯣꯟꯅꯕꯕꯨ ꯎꯁꯤꯠꯇꯕ ꯋꯥꯖꯥꯎ ꯀꯌꯥ ꯉꯥꯡꯈꯤꯕ ꯃꯤꯑꯣꯏꯕꯁꯦ ꯈꯨꯕꯥꯛ ꯈꯨꯅꯝꯅꯤ ꯈꯪꯗꯦ ꯀꯩꯅꯣ ꯅꯪꯅ ꯅꯊꯟꯗ ꯃꯨꯔꯨꯝ ꯁꯣꯜꯂꯤꯗꯨꯅ ꯊꯣꯏꯕꯤꯗꯣ ꯑꯅꯥꯕ ꯍꯦꯟꯖꯜꯂꯦꯌꯦ ꯀꯩꯅꯣꯅꯦ ꯍꯥꯏꯔꯤꯁꯤꯕꯣ ꯃꯅꯤꯡꯒꯤ ꯏꯕꯦꯇꯣꯟꯗ ꯐꯣꯟ ꯇꯧꯔꯛꯑꯦꯌꯦ ꯃꯄꯥꯁꯨ ꯌꯧꯔꯝꯈꯤꯔꯣꯏꯅꯦ ꯌꯧꯔꯛꯇꯤ ꯃꯥꯜꯂꯦ ꯁꯦꯟ ꯄꯥꯏꯕ ꯃꯣꯏꯅ ꯃꯤ ꯎꯁꯤꯠꯇ꯭ꯔꯁꯨꯅꯦ ꯃꯤꯅꯨꯡꯁꯤ ꯈꯪꯗ꯭ꯔꯁꯨ ꯆꯥ ꯊꯣꯏꯕꯤꯗꯨꯗꯤ ꯐꯕꯅꯦ ꯅꯨꯡꯁꯤꯌꯦ ꯍꯩ ꯅꯤꯡꯊꯦꯝ ꯋꯥ ꯑꯃ ꯈꯟꯅꯁꯤꯅꯦ ꯀꯩ ꯂꯩꯔꯦ ꯄꯥꯕ ꯅꯆꯜ ꯊꯣꯏꯕꯤꯗꯣ ꯑꯅꯥꯕ ꯍꯦꯟꯖꯜꯂꯛꯑꯦꯅꯦꯍꯦ ꯕꯨꯡꯉꯣ ꯑꯩꯈꯣꯏ ꯃꯉꯤꯡ ꯆꯠꯂꯨꯕꯗꯤ ꯐꯖꯗ꯭ꯔꯦ ꯍꯣꯁꯄꯤꯇꯥꯜꯗ ꯅꯪ ꯉꯥꯏꯍꯥꯛ ꯆꯠꯂꯨꯔꯣꯗꯅ ꯌꯨꯝꯂꯣꯟꯅꯔꯒ ꯆꯪꯅꯗꯕ ꯀꯧꯅꯗꯕ ꯍꯥꯏꯕꯁꯦ ꯂꯩꯕꯥꯛ ꯃꯆꯥ ꯇꯥꯗꯕ ꯃꯤꯒꯤ ꯃꯇꯧꯅꯤ ꯑꯅꯥ ꯑꯌꯦꯛ ꯃꯩꯍꯧ ꯂꯥꯡꯄꯣꯛ ꯈꯨꯗꯣꯡꯊꯤꯕ ꯑꯃ ꯊꯣꯛꯂꯛꯄꯗ ꯂꯥꯞꯅ ꯂꯩꯈ꯭ꯔꯕ ꯁꯥꯒꯩ ꯅꯥꯇꯩ ꯏꯆꯤꯜ ꯏꯅꯥꯎꯁꯤꯡꯗꯨꯅ ꯌꯧꯔꯛꯇ꯭ꯔꯤꯉꯩꯗ ꯑꯍꯥꯟꯕ ꯃꯥꯌꯣꯛꯅꯗꯣꯏꯁꯦ ꯌꯨꯝꯊꯪꯅꯕ ꯏꯃꯨꯡꯗꯨꯅꯤ ꯃꯁꯤ ꯈꯪꯅ ꯍꯤꯡꯃꯤꯟꯅꯒꯗꯧꯅꯤ 이마, 나잉템도 amta kaubiuba. ꯍꯣꯏ ꯉꯁꯤꯗꯤꯅꯦ ꯅꯪ ꯄꯥꯕꯨꯡꯁꯨ ꯌꯧꯔꯛꯑꯅꯤ 나잉템 호이기 이문가 꽁나다바 짱나다바세 아이 누가이띠 이마. ꯅꯃꯥꯏꯗꯨ ꯏꯀꯥꯏꯌꯨꯅꯦꯍꯦ ꯅꯔꯟꯗꯤ ꯂꯩꯇꯅꯅꯦ ꯁꯪꯒꯣꯝ ꯆꯥꯅꯤꯡꯉꯨꯅꯨ ꯃꯤꯒꯤ ꯁꯦꯟꯁꯤꯡꯅꯦꯗꯤ ꯈꯪꯗꯦ ꯑꯩꯈꯣꯏꯗꯒꯅꯦ ꯆꯪꯕꯤꯔꯛꯀꯅꯨ ꯍꯥꯏꯁꯤꯅꯤ ꯑꯩꯈꯣꯏꯁꯨꯅꯦ ꯅꯣꯏꯗꯒ ꯁꯨꯛꯆꯪ ꯍꯦꯛ ꯆꯪꯉꯛꯑꯣꯏ ꯍꯣ ꯅꯣꯏꯒꯨꯝꯕꯁꯤꯗꯤꯅꯦ ꯀꯧꯅꯗꯕ ꯆꯪꯅꯗꯕꯅꯅꯦ ꯍꯦꯟꯅ ꯐꯩ ꯍꯥꯏꯁꯤꯅꯤ ꯅꯆꯥꯗꯣ ꯏꯆꯥ ꯅꯨꯄꯤꯒꯅꯦ ꯀꯧꯅꯕꯁꯨ ꯌꯥꯔꯣꯏ ꯍꯥꯏꯁꯤꯅꯤ ꯁꯝꯕꯟ ꯍꯦꯛ ꯈꯥꯅꯔꯒ ꯐꯗꯧꯅꯤ ꯏꯆꯥ ꯅꯥꯕ ꯐꯔꯒꯅꯦ
ꯌꯨꯝꯗ ꯍꯜꯂꯒ ꯏꯃꯥꯅꯅꯦ ꯍꯥꯏꯖꯔꯨꯅꯤ ꯀꯧꯅꯔꯗꯧꯅꯦ 이마 ꯌꯨꯝꯗ ꯆꯠꯁꯤ 이마 ꯆꯠꯂꯗꯧꯅꯦ ꯌꯨꯝꯗ ꯄꯣꯊꯥꯅꯤꯡꯉꯤ 이마 ꯅꯁꯥꯗꯣ ꯈꯤꯇꯪ ꯀꯟꯈꯠꯄꯒ ꯌꯨꯝꯗ ꯍꯜꯂꯗꯧꯅꯦ 아이고 कंखꯜꯂꯛꯈꯤꯗ꯭ꯔꯅꯦ 이마 ꯆꯥꯛꯇꯣ ꯈꯔ ꯈꯔ ꯆꯥꯁꯤꯜꯂꯣ ꯑꯗꯨ ꯑꯣꯏꯔꯗꯤꯅꯦ ꯊꯨꯅ ꯀꯟꯈꯠꯂꯗꯧꯅꯤ ꯍꯥꯏ ꯀꯩꯗꯧꯔꯒꯦ ꯊꯣꯏꯕꯤ ꯍꯥꯏ ꯏꯁꯥ ꯀꯩꯗꯧꯔꯦ 이사부 그이더르게 세세 이마 독터 거우르게 대비 하이 이사부 그이더르게 대비 이비마 이사 그이더르게 남이 또 한몫도 방어 이마기 이비마 Kaino namtay si ay imada mo tiyengo imaga niya wari sa si yumda saladong ni si imagi tabi imada mo tiyengo Dokter isa sa kainom tao ka rin Hamuk tihing biyo, dokter. Hamuk takan biyo, dokter. 토이비의 피밤이시고 닝템 나사나 나 모닝에 하란바네 이마나 가봐야드레 나산체 새끼도네 낭나 가마디야니 랑 토이비 세묵다 가물라워 토이비 나봉 라에 닝템 라에 또 낭다 닝템세 예고 또 낭다 닝템 호닝에 하이랍 가이네 자 토이비